ꯑꯍꯥꯟꯕ ꯃꯛꯇꯗ ꯁꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯝꯍꯦꯟꯕꯤ ꯃꯧ ꯋꯥꯔꯛꯄ꯫ ꯋꯥꯔꯤ ꯑꯁꯤꯕꯨ ꯏꯕꯤꯔꯛꯄꯅ ꯂꯟꯆꯦꯟꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯔꯣ ꯍꯥꯏꯕ ꯅꯨꯄꯤ ꯑꯁꯤ ꯃꯆꯤꯡ ꯑꯃ ꯇꯧꯏ꯫ ꯃꯍꯥꯛꯅ ꯌꯨꯝ ꯑꯁꯤꯗ ꯂꯨꯍꯣꯡꯗꯨꯅ ꯃꯧ ꯑꯣꯏꯗꯨꯅ ꯍꯦꯛ ꯂꯥꯛꯈꯤꯕ ꯅꯨꯃꯤꯠ ꯑꯗꯨꯗꯒꯤ ꯈꯨꯈꯥ ꯀꯥꯝꯕ ꯑꯗꯨꯃꯛ ꯍꯧꯈ꯭ꯔꯦ꯫ ꯃꯍꯥꯛꯀꯤ ꯁꯥꯖꯠꯁꯨ ꯃꯌꯥꯝꯒ ꯃꯥꯟꯅꯗꯦ꯫ ꯃꯉꯣꯟꯗ ꯋꯥ ꯃꯆꯦꯠ ꯑꯃꯠꯇ ꯍꯥꯏꯔꯨꯕ ꯌꯥꯗꯦ꯫ ꯃꯆꯤꯜ ꯑꯗꯨ ꯈꯨꯝꯒꯗꯧꯕꯁꯤꯅ ꯑꯃꯨꯛ ꯇꯣꯏꯕ꯫ ꯃꯅꯦ ꯃꯀꯨ ꯑꯣꯏꯕ ꯃꯈꯣꯏ ꯑꯅꯤꯗꯤ ꯃꯃꯧ ꯅꯨꯄꯤ ꯂꯥꯛꯂꯒ ꯈꯔ ꯅꯨꯡꯉꯥꯏꯒꯗ꯭ꯔꯥ ꯍꯥꯏꯔꯒ ꯍꯦꯟꯅ ꯑꯋꯥꯕ ꯍꯥꯏꯕꯗꯨ ꯑꯣꯏꯔꯝꯃꯤ꯫ ꯆꯥꯎꯔꯦꯟꯅ ꯏꯪꯈꯣꯜꯗ ꯊꯕꯛ ꯁꯨꯔꯤ꯫ ꯐꯩꯗꯣꯝ ꯃꯆꯥ ꯑꯗꯨꯃ ꯌꯣꯝꯄꯥꯛ ꯑꯃ ꯄꯥꯏꯗꯨꯅ ꯀꯟꯅ ꯇꯧꯔꯤ꯫ ꯂꯩꯃꯍꯜ ꯃꯃꯧ ꯐꯪꯂꯕꯤ ꯃꯍꯥꯛꯅ ꯍꯧꯖꯤꯛꯄꯨ ꯑꯌꯨꯛ ꯉꯟꯇꯥ ꯍꯧꯒꯠꯇꯨꯅ ꯁꯦꯡꯅ ꯏꯔꯨꯖ ꯃꯥꯏꯊꯖꯔꯤ꯫ ꯌꯨꯝꯒꯤ ꯇꯧꯕ ꯌꯥꯕ ꯊꯕꯛꯁꯤꯡ ꯇꯧꯕ ꯂꯣꯏꯔꯕ ꯃꯇꯨꯡꯗ ꯃꯍꯥꯛ ꯆꯥꯛꯈꯨꯝꯗ ꯆꯪꯉꯤ꯫ ꯃꯄꯨꯔꯣꯏꯕꯅ ꯊꯕꯛ ꯁꯨꯔꯤꯕ ꯑꯗꯨ ꯌꯥꯝꯅ ꯋꯥꯔꯝꯂꯅꯤ ꯈꯟꯗꯨꯅ ꯃꯄꯨꯔꯣꯏꯕꯅ ꯊꯛꯅꯕ ꯍꯥꯏꯗꯨꯅ ꯆꯥ ꯈꯔ ꯂꯣꯟꯕꯤꯔꯤ꯫ ꯃꯗꯨꯕꯨ ꯍꯩꯗꯨꯅ ꯄꯥꯏꯗꯨꯅ ꯃꯄꯥꯜꯗ ꯄꯨꯊꯣꯛꯏ꯫ ꯃꯄꯨꯔꯣꯏꯕꯒꯤ ꯃꯅꯥꯛꯇ ꯆꯪꯗꯨꯅ, "ꯃꯈꯣꯏ ꯄꯥꯕꯨꯡ, ꯆꯥꯁꯤꯗ ꯂꯩꯔꯦ, ꯁꯤ ꯈꯔ ꯊꯛꯆꯤꯟꯕꯤꯔꯣ, ꯅꯁꯥꯗꯣ ꯋꯥꯔꯝꯂꯅꯤ." "ꯀꯗꯥꯏ, ꯑꯩꯁꯨ ꯊꯛꯅꯤꯡꯗꯨꯅ ꯂꯩꯔꯝꯂꯤꯕꯅꯤ, ꯑꯗꯨꯗ ꯍꯥꯏꯕꯗꯤ ꯉꯝꯗ꯭ꯔꯕ, ꯅꯪꯅ ꯊꯕꯛ ꯄꯨꯝꯅꯃꯛ ꯂꯣꯏꯅ ꯍꯣꯠꯅꯕ ꯑꯁꯤꯗ ꯋꯥꯔꯝꯂꯅꯤꯅ." "ꯀꯔꯤꯒꯤ ꯋꯥꯗꯣꯏꯅꯣ? ꯑꯩ ꯀꯔꯤꯁꯨ ꯋꯥꯖꯗꯦꯗ꯫ ꯑꯗꯨꯒꯤ ꯁꯔꯨꯛ ꯁꯦ ꯊꯛꯄꯤꯌꯨ꯫ ꯏꯪꯈꯣꯜ ꯇꯧꯕ ꯑꯁꯤꯕꯨ ꯀꯌꯥ ꯋꯥꯠꯂꯤꯒꯦ ꯂꯣꯏꯒꯗꯕ?" ꯂꯣꯏꯗꯧꯔꯦ. ꯁꯤꯒꯤ ꯐꯩꯗꯣꯝ ꯃꯆꯥ ꯑꯁꯤꯃꯇ ꯉꯥꯏꯔꯕꯅꯤ. ꯍꯧꯖꯤꯛ ꯑꯗꯨꯝ ꯂꯣꯏꯊꯣꯛꯄ ꯌꯥꯔꯒꯅꯤꯗ." "ꯍꯪꯒꯥꯝ ꯃꯔꯨ ꯈꯔ ꯍꯨꯟꯒꯦ ꯍꯥꯏꯅ ꯇꯧꯕꯅꯤ." "ꯑꯗꯨꯗꯤ ꯐꯔꯦ, ꯆꯥꯗꯣ ꯊꯛꯄꯤꯍꯧꯔꯣ, ꯑꯩꯁꯨ ꯆꯥꯛ ꯊꯣꯡꯅꯕ ꯑꯃꯨꯛ ꯇꯧꯔꯨꯔꯒꯦ." "ꯅꯠꯇꯦ ꯃꯈꯣꯏ ꯄꯥꯕꯨꯡ, ꯃꯈꯣꯏ ꯄꯥꯕꯨꯡꯕꯨ ꯀꯔꯤ ꯏꯟꯁꯥꯡ ꯊꯣꯡꯕ ꯆꯥꯅꯤꯡꯒꯦ?" "ꯑꯩꯒꯤꯗꯤ ꯑꯃ ꯍꯦꯛꯇ ꯌꯥꯏꯗ." "ꯑꯗꯨ ꯂꯩꯃꯍꯜ, ꯅꯠꯇꯦ, ꯅꯃꯧ ꯅꯨꯄꯤ ꯑꯗꯨꯕꯨ ꯍꯧꯖꯤꯛ ꯐꯥꯎꯕ ꯍꯧꯒꯠꯈꯤꯗ꯭ꯔꯤꯕ꯭ꯔꯥꯅꯦ?" "ꯍꯣ, ꯍꯧꯒꯠꯍꯧꯗ꯭ꯔꯤ. ꯍꯧꯖꯤꯛꯄꯨ ꯃꯥꯒꯤ ꯍꯧꯒꯠꯄ ꯃꯇꯝꯂꯣ? ꯋꯥꯠꯂꯝꯈꯤꯅꯤ." "ꯅꯨꯃꯤꯠꯅ ꯌꯧꯔꯕ ꯑꯁꯤ ꯐꯥꯎꯕ ꯍꯧꯒꯠꯇꯕ? ꯀꯔꯝꯅ ꯇꯧꯔꯤꯁꯤꯗꯤ? ꯁꯥꯒꯩꯒꯤ ꯃꯧꯁꯤ ꯑꯣꯟꯊꯣꯛꯅ ꯐꯗꯧꯔꯤꯗ." "ꯀꯩꯅꯣ ꯐꯗꯧꯔꯤꯗ ꯍꯥꯏꯕꯣ ꯃꯈꯣꯏ ꯄꯥꯕꯨꯡ? ꯑꯩꯗꯤ ꯅꯃꯧ ꯅꯨꯄꯤ ꯑꯁꯤ ꯑꯣꯟꯊꯣꯛꯅ ꯃꯥꯏ ꯆꯥꯟꯅꯔꯣꯏꯗꯧꯔꯤ꯫ ꯈꯪꯗꯦꯗ, ꯃꯁꯛ ꯑꯁꯤ ꯎꯕꯒꯅꯦ ꯑꯩ ꯍꯦꯛꯇ ꯆꯤꯟꯁꯤ ꯉꯥꯡꯅꯤꯡꯂꯛꯏ." ꯀꯗꯥꯏꯗꯒꯤ? ꯑꯗꯨꯝꯅ ꯇꯧꯕ ꯌꯥꯗꯦꯗꯣ. ꯉꯥꯡꯂꯛꯄ ꯌꯥꯗꯦ. ꯂꯩꯀꯥꯏ ꯃꯃꯥꯡꯗ ꯑꯩ ꯏꯀꯥꯏꯖꯩ." "ꯂꯩꯀꯥꯏ ꯃꯃꯥꯡꯗ ꯏꯀꯥꯏꯖꯩ ꯍꯥꯏꯔꯒ ꯍꯦꯛꯇ ꯌꯥꯔꯗ꯭ꯔꯣ? ꯃꯥꯅ ꯇꯧꯅꯤꯡꯕ ꯃꯅꯤꯡ ꯑꯗꯨꯝ ꯇꯧꯍꯟꯗꯨꯅ ꯂꯩꯕꯗꯤ ꯈꯛ ꯆꯨꯝꯂꯣꯏ꯫ ꯃꯥꯅꯦ ꯌꯥꯗꯦ ꯍꯥꯏꯕ ꯑꯃ ꯈꯪꯍꯟꯗꯕ ꯁꯨꯡꯌꯥ ꯌꯥꯔꯣꯏꯗꯧꯔꯤ." "ꯅꯪꯕꯨ ꯅꯕꯨꯛꯅꯤꯡꯗꯣ ꯑꯃꯨꯛꯇ ꯐꯥꯊꯧ ꯀꯩꯗꯧꯒꯦ?" "ꯀꯔꯤꯒꯤ ꯐꯥꯊꯕꯅꯣ? ꯃꯥꯕꯨ ꯃꯧ ꯑꯃꯔꯣ? ꯃꯥꯅ ꯌꯨꯝ ꯑꯁꯤꯗ ꯂꯥꯛꯈꯤꯕ ꯅꯨꯃꯤꯠ ꯑꯗꯨꯗꯒꯤ ꯉꯁꯤ ꯐꯥꯎꯕꯗ ꯃꯧ ꯑꯃꯅ ꯇꯧꯒꯗꯕ ꯊꯕꯛ ꯀꯔꯤ ꯇꯧꯈ꯭ꯔꯦ ꯃꯍꯥꯛ? ꯃꯍꯥꯛꯅ ꯇꯧꯅꯤꯡꯕ ꯃꯅꯤꯡ ꯇꯧꯗꯨꯅ ꯑꯁꯨꯝ ꯂꯩꯕ, ꯍꯧꯖꯤꯛ ꯐꯥꯎꯕ ꯀꯔꯝꯕ ꯃꯧꯅ ꯇꯨꯝꯅꯔꯤꯕꯒꯦ ꯍꯥꯏꯕꯅꯤꯗ." "ꯍꯣꯏꯁꯦ, ꯌꯥꯔꯦ ꯉꯥꯡꯂꯅꯨ. ꯅꯪ ꯆꯥꯛ ꯊꯣꯡꯒꯅꯤ ꯍꯥꯏꯕꯗꯣ ꯊꯣꯡꯖꯔꯨꯔꯣ." "ꯃꯈꯣꯏ ꯄꯥꯕꯨꯡꯁꯨ ꯂꯣꯏꯅ ꯈꯪꯕꯤꯔꯤꯕ, ꯎꯕꯤꯔꯤꯕ ꯅꯠꯇ꯭ꯔꯣ? ꯅꯃꯧ ꯅꯨꯄꯤꯅ ꯇꯧꯔꯤꯕꯁꯦ ꯍꯦꯟꯃꯟꯈ꯭ꯔꯦ꯫ ꯍꯟꯗꯛꯇꯤ ꯈꯪꯅꯤ, ꯏꯆꯥ ꯅꯨꯄꯥꯗꯨꯅ ꯂꯪꯐꯩꯗꯒꯤ ꯍꯜꯂꯛꯈꯤꯁꯅꯨ. ꯄꯥꯎ ꯄꯨꯝꯕ ꯑꯩ ꯂꯣꯏꯅ ꯇꯧꯒꯦꯕ. ꯍꯧꯖꯤꯛꯄꯨ ꯍꯅꯨꯕꯤ ꯑꯩꯅ ꯏꯔꯨꯖꯗꯅ ꯆꯥꯛ ꯊꯣꯡꯗꯨꯅ ꯂꯩꯔꯦ. ꯑꯩꯅ ꯆꯥꯛ ꯊꯣꯡꯂꯒ ꯃꯥꯅ ꯐꯝꯖꯥ ꯆꯥꯗꯨꯅ ꯂꯩꯔꯦ." "ꯂꯩꯃꯍꯜ, ꯆꯥꯛ ꯊꯣꯡꯕꯕꯨ ꯋꯥ ꯑꯣꯏꯅ ꯍꯦꯛ ꯇꯧꯔꯗꯅꯀꯣ." "ꯅꯠꯇꯦ, ꯆꯥꯛ ꯊꯣꯡꯕꯕꯨ ꯀꯌꯥꯝ ꯋꯥꯔꯒꯦꯅꯦ ꯅꯪꯕꯣ?" "ꯍꯣ, ꯋꯥꯏ ꯍꯥꯏꯕ ꯅꯠꯇꯤꯌꯦ. ꯃꯥꯒꯤ ꯀꯩꯗꯥꯁꯦ ꯌꯥꯝꯅ ꯅꯨꯡꯁꯤꯗꯕ ꯑꯗꯨꯒꯤꯅꯤ. ꯃꯍꯥꯛꯅ ꯌꯨꯝ ꯑꯁꯤꯗ ꯂꯥꯛꯇ꯭ꯔꯤꯉꯩ ꯃꯃꯥꯡꯗꯒꯤ ꯄꯨꯝꯅꯃꯛ ꯑꯩꯅ ꯉꯝꯅꯕ ꯍꯣꯠꯅꯗꯨꯅ ꯂꯥꯛꯈꯤꯕꯅꯤ. ꯉꯔꯥꯡꯒꯤ ꯉꯛꯈꯥ ꯃꯥꯅ ꯇꯧꯔꯤꯕ ꯃꯇꯧ ꯑꯁꯤ ꯄꯦꯟꯗꯕꯒꯤ ꯋꯥꯅꯤ." ꯍꯣꯏꯁꯦ, ꯌꯥꯔꯦ. ꯅꯪꯒꯤ ꯈꯣꯟꯗꯣ ꯋꯥꯡꯃꯜꯂꯤ. ꯅꯃꯧ ꯅꯨꯄꯤꯅ ꯂꯣꯏꯅ ꯇꯥꯔꯝꯕ ꯁꯣꯏꯔꯣꯏ. ꯇꯨꯃꯤꯟꯅ ꯂꯩꯔꯣ." "ꯇꯥꯅꯤꯡꯂꯒ ꯇꯥꯁꯅꯨ. ꯃꯥꯅ ꯇꯥꯅꯕꯅꯤ ꯑꯩꯅ ꯉꯥꯡꯂꯤꯕꯁꯤ. ꯑꯩꯅ ꯉꯥꯡꯂꯤꯕꯁꯤꯡ ꯑꯁꯤꯕꯨ ꯃꯥꯒꯤ ꯐꯠꯇꯅꯕ ꯋꯥꯔꯣ? ꯑꯁꯨꯛ ꯋꯥꯈꯜ ꯇꯥꯗꯕ ꯅꯨꯄꯤ ꯃꯄꯥ ꯃꯗꯨꯗ ꯂꯩꯔꯤꯉꯩ ꯀꯔꯤ ꯑꯃꯠꯇ ꯇꯥꯛꯄꯤ ꯇꯝꯕꯤꯔꯛꯇꯕ꯭ꯔꯥ ꯈꯪꯗꯦꯅꯦ. ꯃꯕꯨꯛ ꯆꯦꯜꯅ ꯃꯔꯣꯜ ꯑꯃ ꯐꯠꯇ꯭ꯔꯤꯕ." ꯂꯩꯃꯍꯜꯅ ꯑꯁꯨꯝꯅ ꯃꯥꯒꯤ ꯃꯃꯧ ꯅꯨꯄꯤꯒꯤ ꯃꯔꯝꯗ ꯋꯥ ꯀꯌా ꯑꯃ ꯍꯥꯏꯔꯤ꯫ ꯐꯃꯨꯡꯗ ꯌꯥꯍꯧꯔꯗꯨꯅ ꯍꯤꯞꯂꯝꯕ ꯊꯔꯣ ꯃꯄꯥꯜꯗ ꯃꯅꯦꯝ ꯏꯕꯦꯝꯃꯅ ꯍꯥꯏꯔꯤꯕ ꯉꯥꯡꯂꯤꯕꯁꯤꯡ ꯑꯗꯨ ꯂꯣꯏꯅ ꯇꯥꯏ꯫
Taba ngamlaktraduna mahak mapalda thuna thoglai. Mamaidu manemna leiriba adomda onchinduna mana hai. Ho kaino kanano aigi pamga yamna palaga wangang birebasibo. Hai tharo aigi mangda marin phaba kanano. Lei mahal mamong nupigi khonda si tabada mamong nupida oina onchinduna. Hai nangna nganglibadu kanadano ha. Imana nganglibadudi kanadano. Imana ngangbage isu nganglibani. Aina nganglibasi naramchat adugininya. Aigi iramchat kaina. Nate imabu lamchat kayam phaba nupino. Mashi wa ngangbada yamna helin he. Hai mau yum gaibi. Mau ama oirabadi mau amagi saja chatlunya. Laikai asida nangdona tauba kanasu laitenya. Chaurendi magi nupiga mamong nupiga na launaribadu laikai taramgadra haiduna masada ikaiba kayama phawi. Magi nupida tapna hai. Lei mahala nangbu toklo kaidoge. Laikai mi loina taramba tari. Tumina leiroba nangbo. Tharostu hanba leitana khumlai. Ai mau oire haiduna yum sigi thaba pumba loina taw hairibro. Hai bige tajo. Yum sigi thaba ingkhang sunaba ai mafam asida lakiba nate. Nongai na leiruge haina lakpani. Aduga masida imana igi khongthang khuding yengsinbagi mathausu karisu tade. Hai yengsinba tabanin he. Nangbu karamba matamda matam chana thabak tawbage. Aikhoina ngangli saklibasi nangi phanabaninya. Ngangli saklibasi kadaida kari leige hainti khandi. Machilla se khumgadogi kakhatuna hana leine masya. Ho khumdauri khumtabane. Mina ingonda pangangang bayaba nate. Aise tharo ne tharo. Ining tabna ai satkani. Salo nang. Kayam koina satpa ngambage haibado yengba taridana. Kari thoi haiduna ngangja sarino. Chaurena mamong nupida amuk. Hai mau ibema. Nanem na ngangbani. Nang sukhara hallo. Adumna jin khumduna leirabadi yararoine. Kaino da pabong. Pabong gise imagi mi changchang liba haibadura. Mi changchang libani ni ha. Hai nangi wakhaldo onari. Laikai mamang da phazade haibani ne. Hoi ikai ba kai di khanglibo oire. Pabong ima da hana mukta phazin biyo. Karigino mana aibu uba khudingda hui dawna gau adum khongduna leiriba. Lai mahalna haijin ganbi nang hairisini nasak adu yening de changkro. Ho phazaida ko yong hanuba hanubi haishini. Asi hairamduna tharo phet lauduna imong da changki. Lai mahalna haijahawi. Ai khoi daw se sum sauning lak tawrida. Masigi mawase. Aiga mai sukchan hikchan naroidori. Ai ko. Chaurena namong nupi se machin khara kalli haibase nangsu khanglibani. Adu oiradi nangsu wangangbada khara khanba phaidana. Nangna marolama amana su henjinba yada. Lu dawriko. Makhoi pamo angang matana di ngamhallaroi ko ai. Aisu aigi ichinga ma leijaribani. Hoise yare. Chak adu thongdok jaruro. Lai mahal chakum da changkhri. Chaurena unthok panida ko aigi mongase. Karam amuk thoklaga ba. Tharona phamung da phamli. Ngang de tom tautun leiba yum masida ai leichaning de da. Haima ahidi ikawbi hekawi. Ngasi ase ipam da satke haina dobani ko. Hanubi asiga launari ngai aidi pung kaw he kawrori. Kanade sida koin leiba na chumloi. Chat khibana phani. Ngai haki matongni tharo chakhara charadi haiduna chakhumda changi. Chakhumda magi mamana chakana thongli. Mana hai. Hauzik phawbai khoi gi chakloi driba haisa. Lai mahalna. Namittu udro. Namittu bu lawtang tang bro. Chakloi raga bu aina sida mai kamliba se kamkhidra. Kainoi ma chak to loidraga na loide haina phajana khumba yadabra. Kochi korang yamna kot piribadabu karigino. Kanagi kochi kotpano aikhoi kot chakhide. Karigi kotabano wangang khudingda aibu singnaba ma yawe haibase aina munna khangba jani. Ihamna khangi ko ihamna khangeba. Hai nang sida kaidoba changlaino. Chatkro chalo nasaktu yeningde changlakano. Ho saksage haina changlakliba. Namina karong chak yunglabasi phauba ayuki chakloidabasi bu karino. Ngasai makai kai tawraga leige. Ho aina loiroiga haina loidriba. Chak se aina thonglibani.
ꯑꯗꯨꯅ ꯑꯩꯅ ꯊꯣꯡꯅꯤꯡꯕ ꯃꯑꯣꯡꯗ ꯇꯞꯅ ꯊꯣꯡꯂꯤꯕ. ꯏꯃꯥꯒꯤꯁꯦ ꯆꯥꯅꯅꯃꯛꯀꯤ ꯑꯩꯉꯣꯟꯗ ꯈꯠꯅꯕ ꯍꯧꯕꯤꯔꯤꯕ ꯅꯠꯇ꯭ꯔꯥ? ꯍꯥ? ꯍꯧꯕꯤꯔꯤꯕ ꯅꯠꯇ꯭ꯔꯣ? ꯍꯧꯖꯗꯦ. ꯏꯃꯥ ꯑꯩꯈꯣꯏꯗꯤ ꯄꯥꯡꯒꯜ ꯁꯣꯟꯕꯤꯅꯤ. ꯏꯃꯧꯗ ꯀꯥꯍꯧꯕ ꯂꯥꯛꯄ ꯏꯃꯥ ꯑꯩꯈꯣꯏ ꯉꯝꯖꯗꯦꯀꯣ. ꯏꯁ, ꯋꯥꯍꯩ ꯈꯣꯟꯗꯥꯗꯅ ꯃꯦꯡꯁꯤꯟꯅꯔꯤꯕ. ꯑꯗꯨꯒ ꯃꯇꯧꯗꯅ. ꯆꯥꯛꯇꯣ ꯍꯧꯖꯤꯛꯃꯛ ꯂꯣꯏꯁꯤꯜꯂꯣ. ꯑꯩ ꯏꯄꯥꯝꯗ ꯆꯠꯀꯗꯣꯏꯅꯦ. ꯆꯠꯈꯣꯅ. ꯅꯄꯥꯝꯗ ꯆꯠꯀꯦ ꯍꯥꯏꯔꯁꯨ ꯆꯠꯈꯣ. ꯑꯃꯗ ꯆꯠꯀꯦ ꯍꯥꯏꯔꯁꯨ ꯆꯠꯈꯣ. ꯆꯠꯄꯤꯈ꯭ꯔꯣ. ꯂꯣꯏꯅ ꯆꯠꯄꯤꯈ꯭ꯔꯣ. ꯌꯨꯝꯁꯤꯗ ꯑꯩ ꯏꯪꯅ ꯑꯃꯨꯛꯇ ꯂꯩꯍꯧꯒꯦ. ꯏꯃꯥꯒꯤꯁꯤꯗꯤ ꯇꯁꯦꯡꯅ ꯑꯩꯕꯨ ꯇꯥꯜꯂꯦꯅ. ꯑꯩꯕꯨ ꯇꯥꯜꯂꯦꯕ. ꯇꯥꯟꯖꯗꯦ. ꯏꯃꯧꯕꯨ ꯇꯥꯟꯕ ꯏꯃꯥꯒꯤ ꯏꯇꯤꯛ ꯅꯠꯇꯦꯀꯣ. ꯑꯩ ꯌꯥꯝꯅ ꯁꯥꯎꯅꯤꯡꯇꯧꯔꯤꯗ. ꯑꯩ ꯆꯥꯛ ꯑꯃꯇ ꯆꯥꯔꯣꯏ. ꯈꯪꯒꯅꯤꯕ. ꯅꯆꯥꯅꯨꯄꯥꯗꯣ ꯌꯨꯝꯗ ꯍꯜꯂꯛꯈꯤꯁꯅꯨ. ꯄꯥꯎ ꯄꯨꯝꯕ ꯇꯝꯈꯤꯕ ꯈꯪꯒꯅꯤ ꯍꯟꯗꯛꯇꯤ. ꯅꯆꯥꯅꯨꯄꯥꯗꯣ ꯍꯦꯛ ꯍꯜꯂꯛꯄꯒ ꯇꯣꯉꯥꯟꯅ ꯆꯥꯒꯦ. ꯃꯁꯤꯗ ꯂꯩꯃꯍꯜꯅ ꯅꯣꯛꯇꯨꯅ, ꯆꯥꯎꯅ. ꯃꯗꯨꯅꯤ ꯏꯃꯥꯅ ꯄꯥꯝꯂꯤꯁꯦ. ꯆꯥꯖꯈꯣ. ꯅꯪꯅ ꯇꯣꯉꯥꯟꯅ ꯆꯥꯈꯤꯕꯗ ꯏꯃꯥꯅ ꯀꯔꯤꯁꯨ ꯋꯥ ꯍꯥꯏꯒꯗꯕ ꯅꯠꯇꯦꯀꯣ. ꯃꯗꯨꯅ ꯍꯦꯟꯅ ꯐꯔꯤꯕꯅꯤ ꯏꯃꯥꯗꯗꯤ. ꯈꯔ ꯊꯨꯅ ꯍꯦꯛ ꯆꯥꯕꯤꯈꯣ. ꯑꯩ ꯈꯣꯏꯗꯧꯁꯦ ꯁꯨꯝ ꯁꯥꯎꯅꯤꯡꯂꯛꯇꯧꯔꯤ. ꯂꯩꯃꯍꯜꯁꯨ ꯃꯃꯧ ꯅꯨꯄꯤꯅ ꯁꯥꯎꯅꯤꯡꯒꯗꯕ ꯃꯑꯣꯡꯗ ꯋꯥ ꯀꯌꯥ ꯑꯃ ꯍꯥꯏꯔꯤ. ꯊꯔꯣ ꯃꯅꯦꯝꯒꯤ ꯋꯥꯍꯩꯁꯤꯡ ꯑꯗꯨ ꯇꯥꯕꯗ ꯃꯈꯣꯏꯗꯧ ꯊꯤꯠꯅ ꯃꯍꯥꯛ ꯁꯥꯎꯔꯤ. ꯍꯥꯏ, ꯌꯣꯡ ꯍꯅꯨꯕꯤ, ꯅꯪ ꯂꯩꯖꯍꯧꯔꯣ. ꯅꯞꯊꯤꯕꯣꯡ ꯆꯥꯛ ꯑꯗꯣ ꯅꯊꯟꯇ ꯆꯥꯍꯧꯔꯣ. ꯑꯁꯤ ꯍꯥꯏꯗꯨꯅ ꯃꯍꯥꯛ ꯌꯥꯝꯅ ꯁꯥꯎꯅ ꯃꯄꯥꯜꯗ ꯊꯣꯛꯈꯤ. ꯂꯩꯃꯍꯜꯅ ꯅꯣꯛꯐꯦꯠ ꯇꯧꯅ ꯍꯥꯏꯖꯍꯧꯏ. ꯍꯥꯏꯌꯣ, ꯍꯧꯖꯤꯛꯇꯤ ꯅꯌꯥꯗꯨ ꯀꯨꯝꯂꯦꯗꯅ. ꯑꯉꯥꯡ ꯅꯪꯅ ꯑꯩꯉꯣꯟꯗ ꯍꯦꯟꯖꯤꯟꯕ ꯌꯥꯒꯗꯕ ꯅꯠꯇꯦ. ꯌꯦꯅꯈꯥꯗ ꯇꯨꯃꯤꯟꯅ ꯐꯝꯂꯤꯕ ꯆꯥꯎꯔꯦꯟꯅ, ꯑꯩꯒꯤ ꯏꯃꯨꯡ ꯑꯁꯤ ꯌꯥꯔꯔꯣꯏ ꯍꯥꯏꯔꯤꯕ ꯑꯁꯤꯅꯤ. ꯁꯨꯡꯌꯥ ꯌꯥꯔꯔꯣꯏ. ꯀꯝꯗꯧꯅꯤ ꯁꯤꯗꯤ? ꯑꯩꯒꯤ ꯅꯨꯄꯤ ꯂꯩꯃꯍꯜ ꯐꯪꯂꯦ. ꯑꯩꯅ ꯉꯥꯡ ꯁꯛꯄ ꯑꯃꯠꯇ ꯂꯧꯗꯦ. ꯂꯩꯔꯤꯕ ꯏꯃꯧ ꯅꯨꯄꯤ ꯑꯁꯤꯁꯨ ꯃꯅꯦꯝꯗꯒꯤ ꯈꯨꯗꯨꯞ 10 ꯍꯦꯜꯂꯤ. ꯃꯈꯣꯏ ꯑꯅꯤꯒꯤ ꯃꯔꯛꯇ ꯑꯩꯕꯨ ꯀꯌꯥꯝ ꯀꯨꯏꯅ ꯇꯥꯍꯩꯗꯕ ꯋꯥꯍꯩ ꯀꯌꯥꯁꯦ ꯇꯥꯗꯨꯅ ꯂꯩꯈꯤꯒꯗꯧꯔꯤꯕꯅꯣ? ꯑꯩ ꯁꯤꯅꯤꯡꯕ ꯑꯃ ꯌꯥꯎꯔꯦꯗꯀꯣ. ꯊꯔꯣ ꯃꯐꯤ ꯃꯔꯣꯜ ꯁꯠ ꯂꯣꯏꯁꯤꯜꯂꯤ. ꯍꯣꯏ, ꯂꯩꯖꯅꯤꯡꯗꯤꯌꯦ. ꯅꯈꯣꯏꯒꯤ ꯅꯌꯨꯝ ꯑꯃꯟꯕ ꯃꯤꯔꯥꯡ ꯊꯥꯡꯕ ꯑꯁꯤꯗ ꯑꯩ ꯂꯩꯖꯅꯤꯡꯗꯦ. ꯅꯈꯣꯏꯅꯗꯤ ꯑꯩ ꯌꯨꯝꯁꯤꯗ ꯌꯥꯝꯅ ꯂꯩꯖꯅꯤꯡꯕ ꯃꯥꯜꯂꯝꯒꯅꯤ. ꯑꯁꯨꯛ ꯃꯥꯏ ꯆꯥꯟꯅꯗꯕ ꯏꯃꯨꯡ. ꯏꯄꯥꯝꯗ ꯅꯣꯡ ꯅꯤꯅꯤ ꯅꯨꯡꯉꯥꯏꯅ ꯍꯦꯛ ꯂꯩꯊꯣꯛꯂꯨꯒꯦ. ꯂꯩꯖꯍꯧꯔꯣ ꯅꯈꯣꯏ. ꯑꯁꯨꯝꯅ ꯍꯥꯏꯗꯨꯅ ꯃꯍꯥꯛ ꯃꯄꯥꯜꯗ ꯄ꯭ꯔꯞ ꯊꯣꯛꯈ꯭ꯔꯦ. ꯊꯔꯣ ꯁꯧ ꯂꯥꯎꯗꯨꯅ ꯊꯣꯡꯒꯥꯜ ꯇꯝꯅ ꯆꯨꯝꯗ꯭ꯔꯤꯡ ꯊꯣꯛꯈ꯭ꯔꯦ. ꯆꯥꯎꯔꯦꯟ ꯃꯅꯤꯡ ꯊꯣꯡ ꯑꯗꯨꯗꯒꯤ ꯆꯥꯛꯈꯨꯝꯗ ꯇꯞꯅ ꯆꯪꯉꯤ. ꯂꯩꯃꯍꯜ ꯊꯣꯡꯂꯤꯕ ꯆꯥꯛꯇꯣ ꯃꯨꯜꯂꯗꯨꯅ ꯆꯦꯒꯞ ꯑꯗꯨꯅ ꯆꯐꯨ ꯑꯗꯨ ꯆꯞꯇꯨꯅ ꯅꯥꯀꯜꯗ ꯊꯥꯡꯗꯣꯛꯏ. ꯆꯥꯎꯔꯦꯟꯅ ꯇꯞꯅ, ꯂꯩꯃꯍꯜ, ꯅꯃꯧ ꯅꯨꯄꯤꯁꯦ ꯊꯣꯡꯒꯥꯜꯂꯣꯝꯗ ꯊꯣꯛꯈꯤꯕ ꯃꯥꯜꯂꯤꯅꯦ. ꯆꯠꯁꯅꯨ ꯀꯩꯅꯣ. ꯃꯥꯅ ꯆꯠꯄꯕꯨ ꯀꯗꯥꯏꯗ ꯑꯣꯏꯒꯅꯤ? ꯃꯈꯣꯏ ꯃꯄꯥꯝꯗ ꯆꯠꯂꯤꯕ ꯑꯣꯏꯔꯝꯅꯤ. ꯃꯥꯅ ꯃꯔꯣꯜ ꯑꯃ ꯃꯄꯥꯝꯗ ꯆꯠꯈꯤꯕ ꯑꯁꯤꯅꯀꯣ ꯅꯨꯃꯤꯠ ꯈꯨꯗꯤꯡꯒꯤ ꯆꯠꯂꯦ ꯍꯥꯏꯕ ꯃ ꯌꯥꯔꯦ. ꯍꯣ, ꯅꯃꯧ ꯅꯨꯄꯤ ꯈꯣꯏꯗꯤ ꯃꯁꯛ ꯃꯇꯧ ꯐꯖꯕꯤꯅꯦ. ꯑꯩꯈꯣꯏꯅꯒ ꯋꯥ ꯃꯆꯦꯠ ꯑꯃꯠꯇ ꯍꯥꯏꯔꯨꯕ ꯌꯥꯕꯖꯥꯠ ꯅꯠꯇꯦ. ꯆꯠꯅꯤꯡꯂꯦ ꯀꯨꯁꯤ, ꯆꯠꯅꯤꯡꯗ꯭ꯔꯦ ꯀꯨꯁꯤ. ꯅꯨꯡꯉꯥꯏꯈ꯭ꯔꯕ ꯃꯄꯣꯛꯅꯤꯗ ꯃꯈꯣꯏꯗꯤ. ꯑꯗꯨꯕꯨꯕ ꯃꯥꯅ ꯆꯠꯄ ꯑꯁꯤꯗꯤ ꯍꯦꯟꯃꯟꯈ꯭ꯔꯦ. ꯁꯥꯒꯩ ꯑꯣꯟꯈ꯭ꯔꯕ ꯅꯤꯡꯉꯣꯜꯅ ꯃꯄꯥꯝꯗ ꯇꯣꯏꯅ ꯆꯠꯄ, ꯇꯣꯏꯅ ꯆꯪꯊꯣꯛ ꯆꯪꯁꯤꯟ ꯇꯧꯕꯁꯤ ꯌꯥꯝꯅ ꯐꯠꯇꯕ ꯑꯃꯅꯤ. ꯃꯗꯨ ꯄꯨꯝꯕ ꯅꯃꯧ ꯑꯁꯤꯅ ꯀꯔꯤꯁꯨ ꯈꯪꯗꯦꯅꯦ. ꯃꯈꯣꯏ ꯒꯤ ꯃꯃꯥ ꯃꯄꯥꯗꯨꯁꯨ ꯑꯉꯥꯎꯕꯔ ꯀꯔꯤꯅꯣ? ꯃꯆꯥꯅꯨꯄꯤ ꯑꯁꯤꯕꯨ ꯀꯔꯤꯁꯨ ꯇꯥꯛꯄꯤ ꯇꯝꯕꯤꯗꯕ ꯃꯥꯜꯂꯤꯅꯦ. ꯀꯥꯎ ꯊꯥꯕꯒꯨꯝ ꯊꯥꯏꯅꯦ. ꯈꯪꯖꯗ꯭ꯔꯦꯗ ꯍꯧꯖꯤꯛꯀꯥꯟꯒꯤ ꯃꯧꯁꯤꯡ ꯑꯁꯤ. ꯃꯤꯒꯤ ꯃꯧꯗꯤ ꯂꯣꯏꯅ ꯐꯩꯅꯦ. ꯑꯩꯈꯣꯏꯒꯤ ꯃꯧ ꯑꯁꯤꯇꯅꯤ ꯐꯠꯇ꯭ꯔꯤꯕ. ꯀꯔꯝ ꯇꯧꯅꯤ ꯁꯤꯗꯤ? ꯂꯩꯃꯍꯜꯅ ꯃꯈꯣꯜꯗꯨ ꯈꯔ ꯇꯞꯊꯔꯛꯇꯨꯅ, ꯃꯈꯣꯏ ꯄꯥꯕꯨꯡ, ꯅꯃꯧ ꯅꯨꯄꯤꯒꯤ ꯂꯤꯆꯠ ꯁꯥꯖꯠ ꯑꯁꯤ ꯀꯔꯝ ꯍꯥꯏꯅ ꯁꯦꯝꯗꯣꯛꯀꯗꯕꯅꯣ ꯍꯥꯏꯕ ꯑꯩꯁꯨ ꯈꯪꯗ꯭ꯔꯦ. ꯑꯩꯅ ꯋꯥ ꯈꯖꯤꯛ ꯍꯥꯏꯔꯨꯕꯗ ꯃꯥꯅ ꯂꯥꯟꯅ ꯐꯠꯇꯅ ꯑꯗꯨꯃꯛ ꯈꯜꯂꯤ. ꯑꯩ ꯋꯥꯒ ꯑꯃꯠꯇ ꯉꯥꯡꯖꯅꯤꯡꯗ꯭ꯔꯦꯗ. ꯑꯗꯨꯕꯨ ꯃꯃꯥ, ꯃꯥꯅ ꯇꯧꯅꯤꯡꯕ ꯈꯨꯗꯤꯡ ꯃꯅꯤꯡ ꯑꯗꯨꯝ ꯇꯧꯍꯟꯕꯗꯤ ꯌꯥꯔꯣꯏ. ꯅꯪ ꯑꯩꯅ ꯏꯃꯧꯕꯨ ꯋꯥꯈꯜ ꯇꯥꯍꯜꯂꯛꯅꯕ ꯍꯣꯠꯅꯕ ꯇꯥꯏ. ꯃꯗꯨꯃ ꯑꯣꯏꯔꯔꯣꯏ. ꯁꯦ, ꯅꯨꯡꯗ ꯏꯁꯤꯡ ꯆꯥꯏꯕꯒꯨꯝ ꯊꯣꯛꯂꯅꯤ. ꯃꯕꯨꯛ ꯑꯁꯤ ꯌꯥꯝꯅ ꯐꯠꯇꯦ. ꯐꯔꯛꯄ ꯀꯧꯕꯁꯨ ꯂꯩꯔꯔꯣꯏ. ꯃꯇꯝꯒꯤ ꯃꯇꯨꯡ ꯏꯟꯅ ꯃꯤꯑꯣꯏꯕꯒꯤ ꯊꯃꯣꯏꯁꯨ ꯑꯣꯟꯕꯅꯤꯅꯦ ꯃꯃꯥ. ꯍꯣꯏꯁꯦ, ꯐꯔꯦ. ꯑꯩ ꯆꯥꯛ ꯊꯤꯖꯔꯛꯂꯒꯦ. ꯆꯥꯊꯣꯛꯅꯕ ꯇꯧꯔꯁꯤ. ꯍꯣꯏ. ꯂꯩꯃꯍꯜꯅ ꯆꯥꯛ ꯊꯤꯔꯤ. ꯆꯥꯎꯔꯦꯟꯅ ꯃꯥꯒꯤ ꯅꯨꯄꯤꯅ ꯊꯣꯡꯕ ꯆꯥꯛ ꯑꯗꯨ ꯆꯥꯏ. ꯃꯥꯅ ꯍꯥꯏ, ꯏꯁꯧ ꯐꯅ ꯂꯥꯡꯂꯁꯨ ꯅꯪꯅ ꯊꯣꯡꯕ ꯆꯥꯛ ꯏꯟꯁꯥꯡꯒꯤ ꯃꯍꯥꯎ ꯑꯁꯤꯗꯤ ꯉꯁꯤ ꯆꯨꯍꯟꯕ ꯂꯩꯇꯦꯀꯣ. ꯑꯣꯟꯊꯣꯛꯅ ꯍꯥꯎꯈ꯭ꯔꯦ. ꯂꯩꯃꯍꯜ ꯃꯄꯨꯔꯣꯏꯕꯒꯤ ꯋꯥꯍꯩꯗꯨꯗ ꯅꯣꯛꯐꯦꯠ ꯇꯧꯖꯩ.
Numidangni lay mahal Mongolgi dari edu da phamli. Mamong nupi edu mayumda hanjilaktari. Mamit aduna Phungga da yengduna mamong nupi halakpa ngairi. Madubu hojik phauba halaktenia. Ngasai ayuk ngantadagi chatkibani. Pumamsu mamli tawrisi. Onthokna wakhal yawmande da ko aigi imause. Jawren numidangi chak adu charaduna mapalda thoklai. Phamduna lairiba magi nupibu yengduna. Lay mahal namong nupidu makhoi mapamda laijaramlasani. Nangna aduda famduna ngaiduna sum laibana karisu kanararoi. Makhoi pabong chinda aina isau khara langba. Imong nupida wakana ngangjaba tarabasu. Aigi thamoi asina imong nupibudi yamna nungsinhe. Sagai asigi yumburembini mahak. Mahakpu afaba misak amo ehningbagini. Aina maphamna ngangliba chairiba mayam asi. Pumnamak asi mahaknadi karisu khangbidi. Matam pumbada manem aibu mana sawi. Lay mahal khangdraduna tawribani. Mama mapa oibasingna macha mamaubu kayamok yamna nungsibage haibado mahak nongmadi soidana khanglakhigani. Aina khara ngangchai haibagi namada mapamda hekta chatkhiba. Mapamda ahinga ma hekta lekthokpa. Ashibu haunabro somdana aina thawai kayang wai. Thoina henasu khanjilluranusi. Haying nonganbaga maraina lakjarasani. Si nangsu chakhara chathoknaba tawruro. Makhoi pabo ai chak chaningde. Lay mahal nangbu wakhal hena khanjilanu kaidoge. Si maramokpani khara chathoknaba tawro ai sangbige. Saure na magi nupibu themduna sakhum tamna pushinbi. Lay mahal lairiba chaklok adugi mamangda mahak phammi. Chaurena charo charo yamna hawbani. Lay mahal tasingna chaning thakningba pokte. Makhoi pabo ai chak chaningdreda. Karigi chaningdabano nasada sokjin kinabani. Si khara chasi ai ilake. Asi haiduna chaurena magi nupibu chak inbirami. Lay mahal mapuroibagi ngasigi matau asida mahaki mapukning yamna nungsiba haibado oikre. Asumnaga mapuroibana chaka inbiba asida punchigi haukraba tangkak kaya adubu nauhaunana ningsing halai. Ningsing lubada mitlu anidagi pirangsu sintharai. Chauren magi nupigi sintharakliba pirang adubu ubada. Lay mahal kaidore ha karigino nangna kapliba. Lay mahal makhoi papo nang aina mangminakiba manglan kayado adumak mangphongnaba ngamlaroidara. Icha imogi mapa tangduna punchi senungaina hingi haina khanjakhiba natara. Lay mahal nangbu aina haibasi yaw kaidoge. Karigino wakhal hena nangna adum khanjiliba. Hojik matam yamna lairi. Matamdo nungsibanida. Aina thaleplaba matam. Matam aduda nangna aina chaninge haiba inchangbu thongbiduna aibu puk thannaba inbekhibado. Lay mahal ngasishu ai nanggidamak lairiba sidi se ai chak inke nang puk thannaba chaw ai ilake. Asi haiduna saksakhom ama amuk illi. Asumna numidang asigi nungsiraba mikup asimasu tapna tapna haujin khirami. Mathangi numitni nongthil adu phauba mamong nupi du mayumda halaklamdi. Chaurena hai namong nupi adu bukamdobano haujik phauba yumda halaktriba sibo. Magi mapamaduda soidana leiramlaganiye. Aina haibadu mapamda yamna leininglagana karigino haibani mayum paliba. Mapamda lengdana adum leiba yadabra. Hai so haibani magi sajatli charasidi tasengni hinmankri. Aina wangangba yadaba sida. Aina su asuk phajana hairiba mayam asidi aina haiba wa mata mahakna iwalobi bajanate. Mashi yamna phattaba nupini. Natte nangbo haifet chatuna kauruge haibro. Kari tawbagi aidi mabu kaucharudoiba. Kauroi mapamatuda mana lainingba matam phau leijasani. Madu yabadi natedana. Ho magi apambane tawjasani. Mana tawba thabakta aina wa machet amata haigadaba natte. Masida aina wa machet amahek hairubada magi khongthang khodingda aina senaduna lei haina haidawriba. Lureda tawrise. Aise thabak amata chathoke haina tawbani.
ꯆꯠꯄꯨ ꯆꯠꯅꯤꯡꯗ꯭ꯔꯦ ꯇꯧꯔꯤꯁꯦ ꯆꯠꯊꯣꯛꯄꯤꯔꯨꯔꯣ ꯉꯟꯅ ꯍꯟꯖꯤꯟꯕꯤꯔꯛꯎ ꯑꯗꯨꯗꯤ ꯅꯪ ꯐꯖꯅ ꯂꯩꯔꯝꯃꯨꯀꯣ ꯑꯩ ꯆꯠꯂꯨꯈꯤꯒꯦ ꯀꯨꯏꯔꯛꯂꯣꯏ ꯐꯠ ꯍꯜꯂꯛꯀꯦ ꯑꯁꯤ ꯍꯥꯏꯗꯨꯅ ꯆꯥꯎꯔꯦꯟ ꯊꯣꯡꯒꯥꯜ ꯇꯝꯅ ꯊꯣꯛꯈ꯭ꯔꯦ ꯂꯩꯃꯍꯜꯅ ꯍꯥꯏꯖꯩ ꯀꯌꯥꯝ ꯀꯨꯏꯅ ꯃꯥꯅ ꯃꯄꯥꯝ ꯑꯗꯨꯗ ꯂꯩꯒꯦ ꯍꯥꯏꯕꯗꯣ ꯌꯦꯡꯒꯦꯕ ꯃꯥꯅ ꯃꯄꯥꯝꯗ ꯂꯩꯈ꯭ꯔꯤꯉꯩ ꯑꯁꯤꯗ ꯏꯆꯥ ꯅꯨꯄꯥꯗꯣ ꯌꯨꯝꯗ ꯍꯜꯂꯛꯂꯕꯗꯤ ꯐꯒꯗꯕꯅꯤ ꯑꯗꯨ ꯑꯣꯏꯔꯗꯤ ꯃꯥꯒꯤ ꯅꯨꯄꯤꯅ ꯇꯧꯕꯁꯤꯡ ꯑꯁꯦ ꯂꯣꯏꯅ ꯈꯪꯂꯅꯤꯗꯅ ꯅꯨꯃꯤꯗꯥꯡ ꯋꯥꯏꯔꯝꯅꯤ ꯆꯥꯎꯔꯦꯟꯗꯤ ꯊꯕꯛ ꯆꯠꯈꯤꯕꯗꯨ ꯍꯜꯂꯛꯇ꯭ꯔꯤ ꯂꯩꯃꯍꯜ ꯃꯌꯨꯝꯒꯤ ꯇꯧꯕ ꯌꯥꯕ ꯊꯕꯛ ꯀꯔꯤ ꯀꯔꯤꯅꯣ ꯈꯔ ꯇꯧꯔꯕ ꯇꯨꯡꯗ ꯃꯄꯥꯜꯗ ꯊꯣꯛꯂꯛꯇꯨꯅ ꯗꯥꯔꯤ ꯑꯗꯨꯗ ꯃꯍꯥꯛ ꯐꯝꯊꯗꯨꯅ ꯂꯩ ꯇꯥꯟꯖꯥ ꯑꯗꯨꯗ ꯃꯥꯒꯤ ꯃꯃꯧ ꯅꯨꯄꯤ ꯊꯔꯣ ꯊꯣꯡꯒꯥꯜꯗ ꯆꯪꯂꯛꯏ ꯂꯩꯃꯍꯜ ꯃꯃꯧ ꯅꯨꯄꯤꯅ ꯆꯪꯂꯛꯄ ꯑꯗꯨ ꯎꯕꯗ ꯍꯟꯗꯤ ꯍꯜꯂꯛꯂ ꯃꯥꯜꯂꯤꯗꯅ ꯉꯁꯤꯗꯤ ꯋꯥ ꯈꯔ ꯉꯥꯡꯗ꯭ꯔꯕꯗꯤ ꯌꯥꯔꯣꯏꯗꯧꯔꯤ ꯊꯔꯣ ꯁꯨꯃꯥꯡ ꯌꯧꯔꯛꯂꯤ ꯃꯥꯡꯒꯣꯜꯗ ꯐꯠ ꯀꯥꯈꯠꯂꯤ ꯏꯃꯨꯡꯗ ꯆꯪꯒꯦ ꯍꯥꯏꯅ ꯍꯦꯛ ꯇꯧꯕꯒ ꯂꯩꯃꯍꯜꯅ ꯍꯥꯏ ꯏꯃꯧ ꯏꯕꯦꯝꯃ ꯅꯪ ꯑꯃꯨꯛꯇ ꯉꯥꯏꯈꯣ ꯋꯥꯔꯤ ꯑꯝꯇ ꯁꯥꯈꯤꯁꯤ ꯊꯔꯣ ꯃꯃꯥꯏ ꯑꯣꯟꯊꯣꯛꯇꯨꯅ ꯀꯔꯤ ꯋꯥꯔꯤꯅꯣ ꯏꯃꯥ ꯀꯔꯤꯒꯤꯅꯣ ꯅꯪꯅ ꯅꯄꯥꯝꯗ ꯑꯍꯤꯡ ꯂꯦꯛꯂꯤꯕꯗꯤ ꯅꯨꯃꯤꯠ ꯐꯩ ꯐꯠꯇꯦ ꯍꯥꯏꯕꯁꯨ ꯀꯔꯤꯁꯨ ꯈꯪꯗꯅ ꯍꯥ ꯀꯔꯤꯒꯤꯅꯣ ꯀꯩꯅꯣ ꯏꯃꯥ ꯑꯩꯅ ꯏꯄꯥꯝꯗ ꯆꯠꯇꯨꯅ ꯑꯍꯤꯡ ꯂꯦꯛꯄꯗ ꯏꯃꯥꯅ ꯑꯁꯨꯛ ꯌꯥꯝꯅ ꯋꯥ ꯉꯥꯡꯕꯤꯔꯤꯕꯁꯤꯅ ꯀꯔꯤꯒꯤ ꯂꯥꯏꯃ ꯇꯟꯖꯩꯗ ꯄꯨꯟꯁꯤ ꯑꯁꯦ ꯑꯩꯗꯤ ꯏꯅꯤꯡꯇꯝꯅ ꯍꯤꯡꯕ ꯄꯥꯝꯖꯩꯌꯦ ꯍꯩ ꯏꯅꯤꯡꯇꯝꯅ ꯍꯤꯡꯕ ꯄꯥꯝꯃꯦ ꯍꯥꯏꯗꯨꯅꯁꯨ ꯅꯪꯒꯤ ꯅꯅꯤꯡ ꯈꯨꯠꯇꯝ ꯑꯁꯤꯗꯤ ꯍꯦꯟꯃꯜꯂꯤ ꯂꯩꯀꯥꯏ ꯑꯁꯤꯗ ꯅꯪꯗꯧꯅ ꯇꯧꯕ ꯃꯧ ꯑꯃꯠꯇ ꯂꯩꯇꯦꯅꯦ ꯐꯅ ꯌꯥꯝꯅ ꯉꯥꯡꯕꯅꯤ ꯏꯋꯥ ꯑꯃꯠꯇ ꯂꯧꯗꯦꯅꯦ ꯅꯪ ꯍꯣ ꯂꯩꯀꯥꯏꯒꯤ ꯃꯧ ꯐꯒꯦꯔꯥ ꯐꯔꯣꯏꯔꯥ ꯏꯃꯥꯅ ꯑꯩꯕꯨ ꯃꯈꯣꯏꯒ ꯆꯥꯡꯗꯝꯅꯕꯗꯤ ꯈꯛ ꯌꯥꯔꯣꯏ ꯑꯩꯁꯦ ꯊꯔꯣꯅꯦ ꯊꯔꯣ ꯈꯣꯡꯕꯥꯜ ꯂꯨꯛꯄꯥꯟꯗ ꯄꯪꯁꯥꯗ ꯁꯥꯠꯄ ꯊꯔꯣ ꯀꯥꯏꯗꯨꯗꯤ ꯅꯠꯇꯦ ꯃꯁꯤ ꯋꯥ ꯉꯥꯡꯕꯗ ꯌꯥꯝꯅ ꯍꯦꯜꯂꯤꯅꯦ ꯃꯁꯤ ꯑꯁꯨꯛ ꯐꯖꯅ ꯅꯪꯒꯤ ꯐꯅꯕ ꯍꯥꯏꯕꯤꯔꯒ ꯍꯥꯏꯕꯤꯌꯨ ꯍꯥꯏꯗꯦ ꯅꯠꯇꯦ ꯑꯩꯅ ꯏꯃꯥꯗ ꯑꯩꯒꯤ ꯃꯔꯝꯗ ꯋꯥꯒ ꯍꯥꯏꯕꯤꯌꯨ ꯍꯥꯏꯅ ꯍꯥꯏꯈꯤꯕ ꯂꯩꯕ꯭ꯔꯥꯕ ꯀꯔꯤ ꯊꯣꯛꯑꯦ ꯍꯥꯏꯗꯨꯅ ꯇꯧꯖ ꯁꯥꯔꯤꯅꯣ ꯈꯪꯗꯦ ꯍꯥꯏꯕꯤꯔꯛꯀꯅꯨ ꯍꯥꯏꯗꯕ ꯌꯥꯔꯣꯏꯅꯦ ꯅꯪꯁꯤ ꯌꯨꯝ ꯑꯁꯤꯒꯤ ꯃꯧꯅꯤꯅꯦꯍꯦ ꯃꯧ ꯑꯃ ꯑꯣꯏꯕꯒꯤ ꯊꯕꯛꯁꯨ ꯃꯅꯥ ꯑꯃꯇ ꯁꯨꯅꯤꯡꯗꯦ ꯋꯥ ꯑꯃꯇ ꯉꯥꯡꯂꯨꯔꯒꯅ ꯈꯨꯝꯒꯗꯣꯏꯒꯦ ꯑꯁꯤꯅ ꯑꯃꯨꯛ ꯇꯣꯏꯕ ꯍꯣ ꯇꯥꯅꯤꯡꯗꯕ ꯑꯗꯨꯏꯅꯦ ꯉꯥꯡꯕꯤꯔꯛꯀꯅꯨ ꯑꯩꯉꯣꯟꯗ ꯑꯃꯠꯇ ꯉꯥꯡꯗꯅꯕ ꯅꯁꯥꯅ ꯈꯪꯅ ꯊꯕꯛꯇꯤ ꯇꯧꯔꯕ꯭ꯔꯥ ꯍꯥ ꯇꯧꯔꯕ꯭ꯔꯥꯕ ꯅꯪ ꯀꯩꯅꯣ ꯏꯃꯥ ꯑꯁꯨꯛ ꯌꯥꯝꯅ ꯋꯥ ꯃꯈꯥ ꯇꯥꯕꯤꯔꯤꯕꯁꯤꯕꯣ ꯍꯥ ꯀꯩꯅꯣꯕ ꯂꯝꯕꯤ ꯂꯝꯁꯥꯡ ꯍꯜꯂꯛꯄꯒꯤ ꯍꯛꯆꯥꯡ ꯑꯁꯦ ꯋꯥꯒ ꯋꯥꯕꯅꯦ ꯌꯨꯝ ꯌꯧꯔꯒ ꯅꯨꯡꯉꯥꯏꯅ ꯄꯣꯊꯥꯒꯦ ꯍꯥꯏꯅ ꯈꯟꯖꯕꯅꯤ ꯂꯩꯈ꯭ꯔꯣ ꯅꯄꯥꯝꯗ ꯑꯗꯨꯝ ꯂꯩꯈ꯭ꯔꯣ ꯅꯪꯅ ꯌꯥꯝꯅ ꯂꯩꯅꯤꯡꯕ ꯅꯄꯥꯝ ꯑꯗꯨꯗ ꯆꯠꯇꯨꯅ ꯄꯨꯟꯁꯤꯒꯤ ꯑꯣꯏꯅ ꯂꯩꯕꯤꯈ꯭ꯔꯣ ꯑꯦ ꯏꯃꯥꯗꯤ ꯑꯩꯕꯨ ꯌꯨꯝꯁꯤꯗꯒꯤ ꯆꯠꯈꯤꯕ ꯌꯥꯝꯅ ꯄꯥꯝꯂꯤꯕ ꯑꯣꯏꯔꯦ ꯄꯥꯝꯃꯤ ꯑꯩꯗꯤ ꯄꯥꯝꯃꯤ ꯅꯪ ꯆꯠꯈ꯭ꯔꯒ ꯑꯩꯅꯦ ꯌꯨꯝꯁꯤꯗ ꯏꯪꯅ ꯆꯤꯛꯅ ꯑꯃꯨꯛꯇ ꯂꯩꯍꯧꯒꯦ ꯑꯩꯕꯨ ꯅꯪꯅ ꯇꯥꯟꯕ ꯅꯠꯇꯤꯛꯂꯣ ꯃꯁꯤꯒꯤ ꯍꯅꯨꯕꯤꯁꯦ ꯁꯨꯝ ꯍꯦꯟꯖꯤꯜꯂꯛꯀꯗꯧꯔꯤ ꯑꯩꯕꯨ ꯌꯨꯝꯁꯤꯗꯒꯤ ꯇꯥꯟꯊꯣꯛꯅꯕ ꯍꯣꯠꯅꯔꯛꯇꯧꯔꯤ ꯅꯪ ꯑꯩ ꯀꯅꯥꯅꯣ ꯍꯥꯏꯕꯁꯦ ꯃꯁꯛ ꯃꯨꯟꯅ ꯈꯪꯍꯟꯗꯕ ꯌꯥꯔꯣꯏꯗꯧꯔꯤ ꯅꯪꯅ ꯀꯩꯗꯧꯗꯣꯏꯕ ꯍꯥ ꯀꯩꯗꯧꯗꯣꯏꯅꯣ ꯋꯥ ꯌꯥꯝꯅ ꯉꯥꯡꯕ ꯄꯥꯝꯂꯤꯕ ꯅꯆꯤꯜ ꯑꯗꯣ ꯑꯩꯅ ꯁꯨꯒꯥꯏꯗꯣꯏꯕ ꯁꯨꯒꯥꯏꯔꯣꯁꯦ ꯃꯁꯤ ꯁꯨꯝ ꯍꯦꯟꯖꯤꯜꯂꯛꯇꯧꯔꯤꯗ ꯑꯁꯨꯛ ꯌꯥꯝꯅ ꯃꯤ ꯎꯁꯤꯠꯇ꯭ꯔꯕꯁꯤꯕꯨ ꯅꯍꯥꯟꯈꯩꯗꯤ ꯏꯃꯥꯅꯦ ꯍꯥꯏꯗꯨꯅ ꯑꯩ ꯈꯥꯡꯗꯨꯅ ꯂꯥꯛꯈꯤꯕꯅꯤ ꯑꯗꯨꯕꯨ ꯉꯁꯤꯗꯤ ꯈꯥꯡꯕ ꯉꯝꯂꯛꯇ꯭ꯔꯦ ꯑꯩ ꯀꯅꯥꯅꯣ ꯍꯥꯏꯕ ꯈꯪꯍꯟꯕ ꯇꯥꯔꯦ ꯊꯔꯣ ꯑꯁꯥꯎꯕꯒꯤ ꯃꯌꯥꯏꯅ ꯃꯅꯦꯝꯒꯤ ꯅꯥꯛꯇ ꯐꯠ ꯆꯪꯁꯤꯜꯂꯤ ꯑꯗꯨꯒ ꯃꯅꯦꯝꯒꯤ ꯃꯁꯝ ꯑꯗꯨꯗ ꯃꯈꯨꯠꯅ ꯇꯥꯞ ꯂꯥꯝꯃꯤ ꯃꯅꯦꯝꯒꯤ ꯃꯁꯝ ꯐꯣꯏꯕ ꯍꯧꯏ ꯂꯩꯃꯍꯜꯁꯨ ꯃꯃꯧ ꯅꯨꯄꯤꯒꯤ ꯃꯁꯝꯗꯨ ꯍꯦꯛꯇ ꯐꯣꯏ ꯃꯈꯣꯏ ꯑꯅꯤ ꯃꯥꯡꯒꯣꯜ ꯑꯗꯨꯗ ꯃꯁꯝ ꯐꯣꯏꯅꯗꯨꯅ ꯌꯥꯝꯅ ꯀꯟꯅ ꯈꯠꯅꯔꯤ ꯃꯇꯥꯡ ꯑꯁꯤꯗ ꯆꯥꯎꯔꯦꯟ ꯃꯌꯨꯝꯗ ꯍꯦꯛ ꯍꯜꯂꯛꯏ ꯊꯣꯡꯒꯥꯜ ꯆꯪꯂꯛꯄꯗ ꯃꯈꯣꯜ ꯑꯃ ꯇꯥꯏ ꯍꯥꯏꯗꯨꯅ ꯌꯨꯝꯂꯣꯝꯗ ꯐꯠ ꯌꯦꯡꯂꯨꯕꯅꯤ ꯌꯦꯡꯂꯨꯕꯗ ꯃꯥꯡꯒꯣꯜ ꯑꯗꯨꯗ ꯃꯥꯒꯤ ꯅꯨꯄꯤꯒ ꯃꯃꯧ ꯅꯨꯄꯤꯒꯅ ꯃꯁꯝ ꯐꯣꯏꯅꯗꯨꯅ ꯂꯩꯔꯤꯕꯗꯣ ꯍꯦꯛ ꯎꯏ ꯍꯥꯏꯖꯩ ꯂꯣꯏꯔꯦꯗꯅ ꯑꯩꯗꯤ ꯄꯨꯡꯂꯣꯏ ꯍꯦꯛ ꯂꯣꯏꯔꯦꯗꯅ ꯆꯤꯟꯗꯒꯤ ꯍꯦꯟꯗꯣꯔꯛꯇꯨꯅ ꯃꯈꯨꯠ ꯃꯁꯥ ꯌꯥꯎꯅꯗꯨꯅ ꯈꯠꯅꯔꯕ ꯀꯔꯝ ꯇꯧꯅꯤ ꯁꯤꯗꯤ ꯂꯩꯀꯥꯏ ꯋꯥ ꯂꯥꯎꯅꯕ ꯇꯥꯔꯦꯅꯦ ꯇꯧꯔꯤꯁꯦ ꯊꯨꯅ ꯌꯥꯡꯅ ꯆꯪꯁꯤꯟꯗꯨꯅ ꯃꯥꯅ ꯍꯥꯏ ꯂꯩꯃꯍꯜ ꯀꯔꯤꯅꯣ ꯅꯪꯅ ꯇꯧꯔꯝꯂꯤꯕꯁꯤꯕꯨ ꯊꯥꯗꯣꯛꯎꯅꯦ ꯅꯪꯕꯣ ꯏꯃꯧ ꯏꯕꯦꯝꯃ ꯅꯅꯦꯝꯒ ꯑꯗꯨꯝꯅ ꯈꯠꯅꯕ ꯍꯧꯅꯗꯦ ꯅꯁꯝ ꯐꯣꯏꯅꯔꯤꯕꯗꯣ ꯅꯁꯝ ꯂꯣꯏꯅ ꯀꯦꯟꯕ ꯇꯥꯔꯦ ꯑꯃꯨꯛꯇ ꯊꯥꯗꯣꯛꯅꯧꯁꯦ ꯅꯣꯏꯕꯨ ꯂꯩꯀꯥꯏ ꯃꯤ ꯂꯣꯏꯅ ꯌꯦꯡꯅꯔꯛꯂꯦꯃꯤ ꯆꯥꯎꯔꯦꯟꯅ ꯐꯅ ꯀꯟꯅ ꯍꯥꯏ ꯑꯗꯨꯕꯨ ꯃꯈꯣꯏ ꯑꯅꯤ ꯄꯥꯛ ꯍꯦꯛ ꯊꯥꯗꯣꯛꯅꯗꯦ ꯑꯃꯨꯛꯀ ꯍꯥꯏ ꯑꯩꯅ ꯍꯥꯏꯁꯦ ꯅꯈꯣꯏ ꯑꯅꯤꯗꯅꯤꯅꯦ ꯀꯔꯤꯅꯣ ꯍꯥꯏꯕꯅꯤ ꯑꯩꯗꯤ ꯂꯩꯀꯥꯏ ꯃꯃꯥꯡꯗ ꯏꯀꯥꯏꯕꯅ ꯂꯣꯏꯔꯦ ꯊꯥꯗꯣꯛꯅꯧ ꯍꯥꯏꯕꯅꯤꯅꯦ ꯅꯈꯣꯏ ꯑꯅꯤꯕꯣ
Chaurena asumna kanna khambadagi mani mamong masam phoinarambadu tokli. Lai mahal mamong nupida mamitu pairapna hek yengi. Maduda Tharona hai. Hey, kay mit yengna. Namit adu kothok haibra. Hoi ne hey, kothok piro nesya. Kothok piro. Chaurena. Yare kay dorage na khweni ba. Imawi bema nang imungda changlo yare. Tharona. Haujikti mi chang bina ba mi ema laklabani na masonga phankalakle nya. Yong hanubi haisini. Asi haiduna Tharo imungda phat changkhre. Lai mahana. Nang di yamna phajare he. Hai, mau hingchabi. Hingchabi hai sini nang. Chaurena. Yare ngang luran. Nang na amuk makha samthaduna leire. Makhoi papong ayamna pende. Ngaragi ngakha mana aigi samge hekta poiradana. Nang su khara namong nupigi phoi hauraba natro. Yare makha taranu. Nang su onthokna wakhal yaumandi. Namong nupi se maching ama tawe haibase nang su khanglibani. Karigino haibani. Maga mana duna hekta khatnariba sibo. Ngangdrabadi mana tawba khuding hoi hoi haina loina yagadro. Aina saurakpa numittama yum masidagi tanthokkiba soiroi. Hai, adugumba wa haigano. Lai mahal. Ngasigi sumaina nang mathangda khak tawganu ko. Ai lekai mamangda yamna ikaijai ko. Masigi hingchabi nupi siga yumsida laiminadoise. Aidi onthoknabu kireda ko. Yare haiwani nangbo. Makha yamna sangthaba pamra. Thabuk chalubagi waga wabani. Imungda chango chalo. Lai mahal mamai phet laiduna imungda changki. Chaurena. Nangi se ingonda saubiri neba. Ha. Karam thoklaga ba. Aigi imunga se. Wadaba ngamdeda. Mamsin kre lai mahal na haijay. Karige aina chak thongba. Mana chanaba aina thongba hongnadi. Asuk kuiba sidi aina wa machet amata haiduna. Ngamnaba tawduna laklidana. Haujikti ai tawba yadre. Mabu aina thongangadabani. Asi khanduna mamong nupigi kada haife changduna. Hai, mamsin kriba sina mito udabra. Namidangi chaga si manang thongadabani. Satsa thongloro. Phamungda hiptuna lairamba Tharo manemgi wahai adu tabada. Kariya. Haujikido kari haibano. Aibu chak thongu kaina. Thongbirani he. Hai, nangna thongdrabadi kana laklaga thongadoiba. Aidi kari tobgi chak thongjarudoiba. Thongloi aidi. Chak thongnabagi damaktadi ima lairiba sidi. Ima oina thongbiruso. Hai, ai asibu napamdagi awun minai oina nangi damak ulakprane hai. Aina phajana hairingai asida sat thabak tawruso. Ho aidi tawroye. Asuk phajana aina tawroi haina hairibase tabidabro. Aina waga wabane. Wayamna ngangningde ko swaida khatnaba mu hobiragano. Nachinado khomnone nang mawni. Mau ama oibagi mathau nang chapchan tawgadabani. Hongamjaroye aidi. Chakdo thongninglaga thongo. Thongningdragana thongno. Aidi thongbaga ngamjaroi. Phai. Yengo bana. Aina haujik chak thonggani. Adugane nangi saruk chak hapoi. Angang nangna ingoda singnaba yabra. Ho haptraga to'u. Lai mahal wa makha tana hairodre. Sakhumda changduna mahak chak thongba hogatli. Ngaihak laibagani Chauren masu sakhumda changi. Lai mahal ga makhoyani karigumba aronba wafam khara ngasaina sanakrabani. Chauren na makhol adu khara haurapna hai. Lai mahal nangi nga thongba adubo haujik phawbu loidribarane. Aidi chak lambana loireda. Masida lai mahal na ho loigadaure. Mahi se khara yame haiduna ngaihak lonbani. Thina batawraklage. Nangi nga thongbashi manam nungshiriba unthokna haurani da ko. Phamungda hipliba Tharo chakhumda manemga makugana hainariba wafam adu tai. Mahak mathanda haijai. Kainoda. Aikhoigi ngasigi numidangi inchang asibu nga thongba chatlane. Aibu thau ngobagi makholga amatta sudakhide. Manamsu amatta namlakteda. Lai mahana. Makhoi babong chak loijari. Si chabiro. Inchang kaise haubra thum namra amukta yengo. Chauren hangam thongba mahi adu joro haithai. Chakhoma mohuptuna hai. Haure hei mama shidia. Nga thongbana bo asuk yamna hauba. Haukre. Nangi chak se kharaga habla uhai. Okadaba mandre. Sag inchang yamna leiri. Oktri khai hapjarake. Chabiyo. Tharona amuk hai. Asingki thongla malini. Aibu chak naga chak lam lakpani.
ꯄꯨꯛꯁꯤꯁꯨ ꯈꯣꯡꯂꯛꯄ꯭ꯔꯥ ꯀꯔꯤꯅꯣ ꯁꯨꯝ ꯂꯥꯝꯂꯛꯂꯦꯗ ꯆꯥꯎꯔꯦꯟꯒ ꯂꯩ ꯃꯍꯜꯒ ꯆꯥꯛ ꯆꯥꯔꯤ ꯂꯩ ꯃꯍꯜꯅ ꯀꯣꯜꯂꯤꯛ ꯋꯥꯏꯔꯝ ꯑꯗꯨ ꯁꯦꯡꯖꯤꯜꯂꯤ ꯅꯨꯃꯤꯗꯥꯡꯒꯤ ꯊꯕꯛ ꯈꯔ ꯂꯣꯏꯁꯤꯜꯂꯤ ꯂꯣꯏꯔꯗꯨꯅ ꯃꯈꯣꯏꯒꯤ ꯀꯥꯗ ꯆꯪꯈ꯭ꯔꯤ ꯃꯇꯝ ꯑꯁꯤꯗ ꯊꯔꯣ ꯇꯞꯅ ꯍꯧꯒꯠꯂꯛꯏ ꯏꯃꯥ ꯍꯣꯏ ꯄꯥꯕꯨꯡ ꯍꯣꯏ ꯂꯣꯏꯅ ꯇꯨꯝꯕ ꯆꯪꯈ꯭ꯔꯤ ꯉꯁꯥꯏꯗꯒꯤ ꯑꯩ ꯃꯈꯣꯏ ꯇꯨꯝꯕ ꯆꯪꯕ ꯉꯥꯏꯔꯤꯕꯅꯤ ꯑꯩ ꯄꯨꯛ ꯂꯥꯝꯕꯅ ꯂꯣꯏꯔꯕꯅꯤ ꯐꯠ ꯆꯪꯂꯒ ꯆꯥꯛ ꯈꯔ ꯆꯥꯔꯨꯒꯦ ꯑꯁꯤ ꯍꯥꯏꯗꯨꯅ ꯃꯍꯥꯛ ꯆꯥꯛꯈꯨꯝ ꯇꯝꯅ ꯆꯪꯉꯤ ꯂꯩꯔꯤꯕ ꯆꯐꯨ ꯃꯈꯨꯝ ꯑꯗꯨ ꯁꯠ ꯍꯥꯡꯗꯣꯛꯏ ꯆꯐꯨ ꯃꯅꯨꯡꯗ ꯆꯥꯛꯇꯤ ꯃꯔꯨ ꯑꯃꯠꯇ ꯌꯥꯎꯔꯝꯗ꯭ꯔꯤ ꯂꯩ ꯃꯍꯜꯅ ꯆꯐꯨ ꯃꯈꯨꯝ ꯍꯥꯡꯗꯣꯛꯈꯤꯕꯒꯤ ꯃꯈꯣꯜ ꯇꯥꯕꯗꯨꯗ ꯑꯁꯨꯝꯅ ꯂꯥꯎꯔꯛꯏ ꯍꯩ ꯍꯧꯗꯣꯡꯅꯦꯍꯦ ꯁꯤ ꯆꯐꯨꯒ ꯐꯥꯛꯂꯤ ꯃꯥꯜꯂꯦꯅꯦ ꯍꯌꯦꯡ ꯆꯥꯒꯦ ꯍꯥꯏꯗꯨꯅ ꯉꯥ ꯊꯣꯡꯕ ꯈꯔ ꯈꯥꯛꯂꯝꯕꯅꯤ ꯂꯣꯏꯅ ꯑꯃꯨꯛ ꯆꯥꯊꯣꯛꯂꯝꯕ ꯇꯥꯔꯦ ꯊꯔꯣ ꯃꯅꯦꯝꯅ ꯂꯥꯎꯔꯛꯄ ꯑꯗꯨꯗ ꯃꯍꯥꯛ ꯈꯪꯄ꯭ꯔꯦꯛ ꯈꯪꯉꯤ ꯍꯥꯏꯖꯩ ꯑꯩꯅ ꯆꯐꯨ ꯃꯈꯨꯝ ꯍꯥꯡꯗꯣꯛꯄꯁꯦ ꯏꯃꯥꯅ ꯈꯪꯈ꯭ꯔ ꯃꯥꯜꯂꯤꯅꯤ ꯆꯥꯛꯁꯨ ꯑꯃꯠꯇ ꯌꯥꯎꯗꯦ ꯇꯧꯔꯤꯁꯦ ꯆꯥꯅꯅꯃꯛꯀꯤ ꯑꯩꯒꯤ ꯁꯔꯨꯛ ꯆꯥꯛ ꯏꯟꯁꯥꯡꯒ ꯑꯃꯗ ꯈꯥꯛꯇ꯭ꯔꯕ ꯖꯥꯠꯂꯥ ꯂꯩ ꯃꯍꯜ ꯆꯥꯛꯈꯨꯝ ꯇꯝꯅ ꯆꯪꯉꯤ ꯆꯥꯛꯈꯨꯝꯗ ꯃꯃꯧ ꯅꯨꯄꯤꯅ ꯂꯩꯔꯝꯕ ꯑꯗꯨ ꯎꯕꯗ ꯃꯥꯅ ꯍꯥꯏ ꯑꯦ ꯑꯩꯗꯤ ꯍꯧꯗꯣꯡ ꯑꯣꯏꯔꯕꯣꯏ ꯅꯤꯡꯉꯤ ꯍꯧꯗꯣꯡ ꯑꯣꯏꯔꯝꯗ꯭ꯔꯦꯗꯅ ꯊꯔꯣ ꯀꯔꯤꯒꯤꯅꯣ ꯈꯪꯗ ꯏꯀꯥꯏꯕꯁꯨ ꯐꯥꯎꯔꯛꯏ ꯃꯍꯥꯛ ꯇꯨꯃꯤꯟꯅ ꯃꯃꯥꯏ ꯂꯨꯞꯊꯗꯨꯅ ꯂꯩ ꯃꯍꯜꯅ ꯃꯈꯥ ꯇꯥꯏ ꯆꯐꯨꯒ ꯐꯥꯛꯂꯨꯔꯅꯨ ꯆꯥꯛ ꯃꯔꯨ ꯑꯃꯠꯇ ꯌꯥꯎꯔꯝꯂꯔꯣꯏ ꯃꯤꯔꯦꯝꯒꯤ ꯆꯥꯛ ꯁꯔꯨꯛ ꯍꯥꯞꯇꯦ ꯑꯩ ꯆꯥꯅꯤꯡꯂꯒꯅ ꯊꯣꯡꯂꯒ ꯍꯦꯛ ꯆꯥꯎ ꯊꯔꯣ ꯇꯁꯦꯡꯅ ꯃꯥꯒꯤ ꯆꯥꯛ ꯁꯔꯨꯛ ꯍꯥꯞꯂꯔꯣꯏ ꯍꯥꯏꯅ ꯈꯟꯗꯨꯅ ꯃꯍꯥꯛ ꯃꯈꯣꯡ ꯊꯥꯡꯗꯨꯅ ꯊꯣꯛꯄ ꯍꯧꯏ ꯃꯁꯤꯗ ꯂꯩ ꯃꯍꯜꯅ ꯃꯈꯣꯜꯗꯨ ꯇꯞꯅ ꯏꯃꯧ ꯏꯕꯦꯝꯃ ꯉꯥꯏꯈꯣ ꯏꯃꯧꯒꯤ ꯆꯥꯛ ꯁꯔꯨꯛ ꯏꯅꯦꯝꯅ ꯀꯔꯤꯒꯤ ꯍꯥꯞꯂꯣꯏ ꯏꯃꯧꯒꯤ ꯆꯥꯛ ꯁꯔꯨꯛ ꯂꯩ ꯆꯥꯈꯣ ꯊꯔꯣ ꯇꯨꯃꯤꯟꯅ ꯂꯩ ꯃꯍꯜꯅ ꯃꯍꯥꯛꯅ ꯇꯣꯉꯥꯟꯅ ꯎꯞꯇꯨꯅ ꯊꯝꯕ ꯃꯃꯧ ꯅꯨꯄꯤꯒꯤ ꯆꯥꯛ ꯁꯔꯨꯛ ꯑꯗꯨ ꯃꯈꯥꯗ ꯊꯥꯡꯊꯩ ꯑꯗꯨꯒ ꯍꯥꯏ ꯁꯦ ꯁꯤꯗ ꯂꯩꯔꯦ ꯆꯥꯔꯣ ꯅꯪ ꯆꯥꯛ ꯂꯥꯝꯂꯝꯂꯒꯅꯤ ꯍꯥꯏꯕ ꯏꯅꯦꯝꯅ ꯈꯪꯉꯤꯅꯦꯍꯦ ꯐꯝꯃꯣꯅꯦ ꯆꯥꯔꯣ ꯊꯔꯣ ꯃꯕꯨꯛ ꯂꯥꯝꯕꯅ ꯂꯣꯏꯔꯕꯅꯤ ꯆꯥꯛ ꯎꯕ ꯑꯗꯨꯗ ꯆꯥꯍꯧꯕꯅ ꯐꯔꯅꯤ ꯍꯥꯏꯅ ꯈꯟꯗꯨꯅ ꯃꯍꯥꯛ ꯁꯠ ꯐꯝꯊꯩ ꯆꯥꯛꯂꯨꯛ ꯑꯗꯨꯗ ꯍꯦꯛ ꯌꯦꯡꯂꯨꯏ ꯏꯟꯁꯥꯡ ꯑꯗꯨꯅ ꯉꯥ ꯊꯣꯡꯕ ꯑꯣꯏꯔꯝꯗꯕ ꯑꯗꯨꯗ ꯍꯥꯏꯔꯛꯏ ꯏ ꯁꯤꯗꯤ ꯍꯪꯒꯥꯝ ꯊꯣꯡꯕꯅꯤꯅ ꯀꯩꯅꯣ ꯉꯁꯥꯏꯗꯤ ꯉꯥ ꯊꯣꯡꯉꯦ ꯍꯥꯏꯅ ꯇꯧꯅꯈꯤꯗꯥꯏꯅꯦ ꯅꯀꯨꯒ ꯑꯩꯒꯅ ꯅꯪꯉꯣꯟꯗ ꯐꯥꯒꯤ ꯑꯗꯨ ꯇꯧꯕꯅꯤꯗ ꯏꯃꯧꯕꯨ ꯉꯥ ꯊꯣꯡꯕ ꯆꯥꯅꯤꯡꯕꯔꯅꯦ ꯏꯃꯧꯅ ꯆꯥꯅꯤꯡꯂꯕꯗꯤ ꯍꯌꯦꯡ ꯅꯀꯨꯕꯨ ꯀꯩꯊꯦꯜꯗ ꯊꯥꯗꯨꯅ ꯉꯥ ꯂꯩꯍꯜꯂꯨꯒꯦ ꯑꯗꯨꯒ ꯏꯅꯦꯝꯅ ꯍꯥꯎꯅ ꯊꯣꯡꯕꯤꯒꯦ ꯉꯁꯤꯒꯤꯗꯤ ꯍꯪꯒꯥꯝ ꯊꯣꯡꯕ ꯑꯁꯤꯒ ꯑꯗꯨꯝ ꯆꯥꯔꯣ ꯊꯔꯣ ꯍꯟꯗꯛꯃꯨꯛꯀꯤ ꯃꯅꯦꯝꯒꯤ ꯋꯥꯍꯩ ꯑꯁꯤ ꯇꯥꯔꯨꯕꯗ ꯃꯥꯒꯤ ꯊꯃꯣꯏꯗ ꯈꯪꯍꯧꯗꯕ ꯏꯍꯨꯜ ꯑꯃ ꯐꯥꯎꯔꯛꯏ ꯇꯞꯅ ꯏꯃꯥ ꯏꯃꯧꯕꯨ ꯀꯔꯤꯒꯤ ꯆꯔꯥ ꯍꯦꯜꯍꯟꯒꯅꯤ ꯏꯅꯦꯝꯅ ꯉꯥꯏꯍꯥꯛ ꯁꯥꯎꯗꯨꯅ ꯆꯤꯟꯗ ꯄꯪꯍꯥꯏ ꯍꯥꯏꯖꯕꯒꯤ ꯋꯥꯅꯤ ꯁꯦ ꯆꯥꯔꯣ ꯃꯇꯝꯁꯤꯁꯨ ꯊꯦꯡꯂꯦ ꯏꯅꯦꯝ ꯁꯪꯕꯤꯒꯦ ꯊꯔꯣ ꯋꯥꯈꯜ ꯈꯟꯖꯤꯜꯂꯨꯔꯒ ꯑꯁꯨꯝ ꯃꯍꯥꯛ ꯋꯥꯈꯜ ꯇꯥꯔꯛꯂꯤ ꯃꯍꯥꯛꯅ ꯇꯧꯈꯤꯕ ꯐꯠꯇꯕ ꯀꯌꯥ ꯑꯗꯨ ꯃꯊꯪ ꯅꯤꯡꯁꯤꯡꯂꯛꯏ ꯊꯔꯣ ꯈꯪꯍꯧꯗꯅ ꯃꯍꯥꯛ ꯃꯤꯠꯂꯨ ꯑꯅꯤꯗꯒꯤ ꯄꯤꯔꯥꯡ ꯏꯍꯧꯔꯛꯏ ꯃꯃꯥꯕꯨ ꯌꯦꯡꯗꯨꯅ ꯏꯃꯥ ꯅꯃꯧꯕꯨ ꯌꯥꯝꯅ ꯐꯠꯇ꯭ꯔꯕꯔꯅꯦ ꯀꯔꯤꯅꯣ ꯅꯪꯅ ꯍꯥꯏꯔꯤꯕꯗꯨꯕꯨ ꯅꯃꯧꯁꯦ ꯌꯥꯝꯅ ꯋꯥꯈꯜ ꯊꯦꯟꯕꯤ ꯍꯥꯏꯕꯗꯣ ꯑꯣꯏꯈ꯭ꯔ ꯃꯥꯜꯂꯦ ꯏꯅꯦꯝ ꯏꯀꯨꯕꯨ ꯅꯨꯡꯁꯤꯕ ꯃꯁꯛ ꯈꯪꯂꯨꯗ꯭ꯔꯦ ꯑꯩꯇꯒꯤ ꯑꯄꯥꯝꯕ ꯑꯩꯇꯒꯤ ꯑꯅꯤꯡꯕꯗ ꯑꯩ ꯇꯧꯔꯨꯔꯦ ꯏꯃꯥ ꯅꯃꯧ ꯂꯥꯜꯂꯦ ꯅꯃꯧ ꯇꯁꯦꯡꯅ ꯏꯃꯥ ꯄꯥꯕꯨꯡ ꯑꯅꯤꯒꯤ ꯃꯐꯝꯗ ꯂꯥꯟꯖꯈ꯭ꯔꯦ ꯅꯃꯧꯕꯨ ꯑꯃꯨꯛꯇ ꯅꯨꯡꯁꯤꯕꯤꯌꯨꯅꯦ ꯏꯃꯥ ꯅꯃꯧꯕꯨ ꯑꯃꯨꯛꯇ ꯉꯥꯛꯄꯤꯌꯨꯅꯦ ꯑꯁꯤ ꯍꯥꯏꯗꯨꯅ ꯍꯧꯒꯠꯇꯨꯅ ꯃꯅꯦꯝꯒꯤ ꯃꯈꯣꯡ ꯁꯣꯛꯅ ꯈꯨꯔꯨꯝꯖꯩ ꯂꯩ ꯃꯍꯜ ꯉꯁꯤꯒꯤ ꯃꯃꯧ ꯅꯨꯄꯤꯒꯤ ꯃꯇꯧ ꯑꯁꯤꯗ ꯃꯥꯁꯨ ꯃꯄꯤ ꯇꯥꯈꯤꯕ ꯈꯪꯍꯧꯗ꯭ꯔꯦ ꯃꯃꯧ ꯅꯨꯄꯤꯕꯨ ꯍꯧꯒꯠꯄꯤꯗꯨꯅ ꯏꯃꯧꯅ ꯀꯔꯤꯒꯤ ꯂꯥꯟꯒꯅꯤ ꯏꯃꯧ ꯂꯥꯟꯗꯦ ꯁꯦ ꯍꯧꯒꯠꯂꯣ ꯏꯃꯥ ꯅꯃꯧꯗꯤ ꯑꯄꯪꯕꯤꯅꯤ ꯑꯩꯕꯨ ꯐꯍꯟꯅꯤꯡꯗꯨꯅ ꯍꯥꯏꯔꯛꯄ ꯋꯥꯐꯝ ꯈꯨꯗꯤꯡꯃꯛꯄꯨ ꯑꯩꯅ ꯂꯥꯟꯅ ꯂꯧꯈꯤ ꯏꯃꯥꯕꯨ ꯑꯩꯅ ꯃꯇꯝ ꯄꯨꯝꯅꯃꯛꯇ ꯌꯦꯛꯅꯕ ꯑꯃꯒꯨꯝꯅ ꯈꯟꯈꯤ ꯑꯗꯨꯕꯨ ꯏꯃꯥ ꯉꯁꯤꯗꯤ ꯏꯃꯥꯒꯤ ꯃꯤꯅꯨꯡꯁꯤ ꯑꯁꯤꯅ ꯅꯃꯧꯕꯨ ꯋꯥꯈꯜ ꯇꯥꯍꯟꯕꯤꯔꯦ ꯏꯃꯧ ꯏꯕꯦꯝꯃ ꯑꯁꯨꯝꯅ ꯊꯔꯣ ꯈꯪꯍꯧꯗꯕ ꯅꯨꯃꯤꯠ ꯑꯁꯤꯗ ꯃꯍꯥꯛ ꯋꯥꯈꯜ ꯇꯥꯔꯛꯏ ꯃꯅꯤ ꯃꯃꯧ ꯑꯅꯤꯗꯨ ꯍꯧꯖꯤꯛꯇꯤ ꯑꯃꯠꯇ ꯑꯣꯏꯈ꯭ꯔꯤ ꯃꯈꯣꯏ ꯑꯅꯤ ꯌꯥꯝꯅ ꯅꯨꯡꯁꯤꯅꯈ꯭ꯔꯤ ꯂꯩ ꯃꯍꯜꯅ ꯃꯥꯒꯤ ꯃꯃꯧ ꯅꯨꯄꯤꯕꯨ ꯉꯥꯛꯄꯤꯔꯤ ꯃꯈꯣꯏ ꯑꯅꯤ ꯆꯦꯠꯅ ꯀꯣꯟꯅꯩ ꯑꯗꯨꯒ ꯀꯞꯃꯤꯟꯅꯩ ꯊꯣꯡꯖꯤꯜ ꯋꯥꯡꯃ ꯑꯗꯨꯗ ꯆꯥꯎꯔꯦꯟ ꯂꯦꯞꯇꯨꯅ ꯃꯅꯤ ꯃꯃꯧ ꯑꯅꯤꯒꯤ ꯅꯨꯡꯁꯤꯕ ꯃꯇꯧ ꯑꯗꯨꯕꯨ ꯃꯃꯤꯠ ꯄꯦꯟꯅ ꯌꯦꯡꯖꯔꯝꯃꯤ